ꯂꯧꯒꯗꯕ ꯈꯪꯉꯕ ꯄꯨꯈ꯭ꯔꯤ ꯂꯩꯕ ꯈꯔ ꯂꯧꯗꯥꯏꯅꯦ ꯊꯔꯣꯏꯒ ꯆꯥ ꯐꯪꯅꯕ ꯍꯥꯏꯅ ꯏꯆꯤꯟ ꯃꯌꯥꯝ ꯑꯍꯥꯟꯕꯃꯛꯇꯗ ꯃꯌꯥꯝ ꯄꯨꯝꯅꯃꯛꯄꯨ ꯑꯩꯒꯤ ꯆꯦꯅꯦꯜꯁꯤꯗ ꯇꯔꯥꯝꯅ ꯅꯣꯛꯆꯔꯤ ꯃꯌꯥꯝ ꯉꯁꯤꯁꯨ ꯃꯨꯛꯕꯥꯡ ꯑꯃꯒ ꯂꯣꯏꯅꯔꯒ ꯂꯥꯛꯑꯦ ꯉꯁꯤ ꯃꯨꯛꯕꯥꯡꯁꯤꯁꯨ ꯔꯤꯀ꯭ꯋꯦꯁ ꯃꯨꯛꯕꯥꯡꯅꯤ ꯑꯗꯣ ꯉꯁꯤ ꯃꯨꯛꯕꯥꯡꯁꯦ ꯊꯔꯣꯏ ꯊꯣꯡꯕꯅꯤ ꯃꯌꯥꯝꯁꯨ ꯎꯔꯝꯃꯅꯤ ꯑꯗꯨꯒ ꯊꯥꯝꯅꯦꯜꯗꯁꯨ ꯃꯌꯥꯝ ꯈꯪꯉꯝꯃꯅꯤꯕꯀꯣ ꯊꯔꯣꯏꯒ ꯁꯣꯏꯕꯨꯝꯒ ꯄꯨꯟꯁꯤꯜꯂꯒ ꯊꯣꯡꯕꯅꯦꯕ ꯑꯗꯣ ꯑꯩꯈꯣꯏꯒꯤ ꯂꯥꯏꯐꯀꯤ ꯌꯣꯡꯆꯥꯛꯁꯨ ꯌꯥꯎꯔꯤꯅꯦ ꯑꯗꯣ ꯑꯩꯈꯣꯏꯒꯤ ꯂꯥꯏꯐꯀꯤ ꯑꯍꯥꯟꯕ ꯊꯔꯣꯏꯒ ꯁꯣꯏꯕꯨꯝꯒ ꯊꯣꯡꯕꯁꯦ ꯑꯍꯥꯟꯕꯅꯤꯀꯣ ꯂꯥꯏꯐꯀꯤ ꯑꯍꯥꯟꯕ ꯆꯥꯖꯗꯣꯏꯅꯤ ꯑꯗꯣ ꯊꯔꯣꯏꯒ ꯁꯣꯏꯕꯨꯝꯒ ꯊꯣꯡꯉꯣ ꯍꯥꯏꯅ ꯍꯥꯏꯔꯛꯄꯁꯦ ꯈ꯭ꯋꯥꯏꯗꯒꯤ ꯁ꯭ꯄꯤꯁꯦꯜꯂꯤ ꯑꯣꯏꯅ ꯄꯨꯁꯄꯥꯅ ꯍꯥꯏꯔꯛꯄꯅꯦꯕꯀꯣ ꯃꯅꯤꯄꯨꯔ ꯊꯧꯕꯥꯜꯒꯤꯅꯤ ꯄꯨꯁꯄꯥ ꯍꯥꯏꯁꯦ ꯑꯗꯣ ꯌꯥꯝꯅ ꯅꯨꯡꯁꯤꯀꯣ ꯏꯅꯥꯎꯅꯨꯄꯤꯗꯣ ꯃꯥꯅ ꯊꯔꯣꯏ ꯊꯣꯡꯕ ꯆꯥꯔꯛꯎ ꯆꯤꯆꯦꯅ ꯌꯥꯝ ꯀꯟꯅ ꯍꯥꯏꯔꯛꯑꯦ ꯑꯗꯨꯒ ꯑꯦꯂꯤꯅꯥꯅꯁꯨ ꯍꯥꯏꯔꯛꯑꯦꯕꯀꯣ ꯊꯔꯣꯏ ꯊꯣꯡꯕ ꯆꯥꯕꯤꯔꯛꯑꯣ ꯍꯥꯏꯅ ꯑꯗꯨꯒ ꯑꯇꯣꯞꯄ ꯃꯌꯥꯝ ꯑꯃꯁꯨ ꯍꯥꯏꯔꯛꯏꯀꯣ ꯊꯔꯣꯏ ꯊꯣꯡꯕ ꯆꯥꯕꯤꯔꯛꯑꯣ ꯀꯨꯏꯔꯦ ꯌꯥꯝꯅ ꯁꯤꯒꯤ ꯔꯤꯀ꯭ꯋꯦꯁꯁꯦ ꯅꯠꯇ꯭ꯔꯗ ꯊꯔꯣꯏꯁꯦ ꯂꯩꯇꯕꯩꯅꯦ ꯊꯥ 2 ꯑꯍꯨꯝ ꯐꯥꯔꯦ ꯊꯔꯣꯏꯁꯦ ꯑꯩꯈꯣꯏ ꯗꯥꯅ ꯃꯥꯔꯀꯦꯠꯇꯒꯤ ꯊꯤꯕꯁꯦ ꯐꯪꯗꯦ ꯊꯔꯣꯏ ꯐꯪꯕ ꯃꯇꯝ ꯅꯠꯇꯦꯗꯅꯀꯣ ꯑꯗꯨꯗꯨꯅ ꯑꯩꯈꯣꯏ ꯃꯃꯥꯗ ꯍꯪꯉꯦꯕꯀꯣ ꯃꯃꯥ ꯑꯩꯈꯣꯏꯒꯤ ꯄꯨꯈ꯭ꯔꯤꯗ ꯊꯔꯣꯏ ꯇꯥꯕ꯭ꯔꯥ ꯍꯥꯏꯅ ꯑꯗꯣ ꯃꯃꯥꯅ ꯍꯥꯏ ꯊꯔꯣꯏ ꯌꯥꯝ ꯇꯥꯏ ꯍꯥꯏ ꯑꯗꯣ ꯑꯩꯅ ꯑꯩꯈꯣꯏ ꯗꯥꯁꯦ ꯆꯠꯂꯨꯔ ꯊꯔꯣꯏ ꯂꯧꯔꯨꯔ ꯃꯨꯛꯕꯥꯡꯒꯤꯗꯃꯛꯇ ꯊꯥꯔꯦ ꯑꯩꯈꯣꯏ ꯗꯥꯁꯦꯀꯣ ꯑꯗꯨꯒ ꯑꯩꯈꯣꯏ ꯃꯥꯅ ꯃꯌꯥꯝ ꯑꯃ ꯏꯟ ꯁꯣꯟꯕꯗ ꯂꯧꯁꯜꯂꯒ ꯇꯧꯔꯒ ꯊꯅꯝꯃꯦ ꯑꯗꯨꯃꯥꯏꯅ ꯇꯧꯅ ꯊꯔꯣꯏꯒꯤꯁꯦ ꯌꯥꯝ ꯋꯥꯅ ꯐꯪꯉꯒ ꯆꯥꯖꯔꯛꯀꯗꯣꯏꯅꯦꯕꯀോ ꯑꯗꯣ ꯃꯌꯥꯝ ꯆꯥꯕ ꯍꯧꯔꯒꯦ ꯃꯊꯦꯜ ꯃꯌꯥꯝ ꯑꯃ ꯂꯩꯔꯦ ꯊꯔꯣꯏꯒ ꯁꯣꯏꯕꯨꯝꯒ ꯌꯣꯡꯆꯥꯛꯀ ꯊꯣꯡꯕ ꯑꯃ ꯂꯩꯔꯦ ꯑꯗꯒꯤꯗꯤ ꯁꯤꯡꯖꯨ ꯃꯤꯃꯤ ꯁꯤꯡꯖꯨ ꯑꯃ ꯂꯩꯖꯔꯦ ꯄꯥꯄꯔ ꯑꯃ ꯂꯩꯔꯦ ꯑꯗꯨꯒ ꯆꯉꯥꯟꯗꯅ ꯒꯥꯖꯔꯒ ꯍꯋꯥꯏ ꯃꯣꯇꯣꯔꯒꯀꯣ ꯍꯋꯥꯏ ꯊꯔꯥꯛꯀ ꯂꯩꯔꯦ ꯑꯗꯨꯒ ꯆꯤꯛꯅꯕꯒꯤꯗꯅ ꯊꯕꯤ 2 ꯂꯩꯔꯦ ꯑꯗꯨꯒ ꯇꯤꯜꯍꯧ ꯇꯪꯈꯥꯏ ꯀꯣ ꯁꯤ ꯂꯩꯔꯦ ꯍꯧꯖꯤꯛ ꯆꯥꯕ ꯍꯧꯔꯒꯦ ꯄꯨꯁꯄꯥ ꯃꯆꯤ ꯑꯗꯣ ꯈꯪꯕ꯭ꯔꯥ ꯃꯆꯤ ꯈꯪꯕꯅꯦ ꯃꯥ ꯑꯩꯅ ꯇꯥꯛꯄꯤꯔꯕꯅꯦ ꯂꯣꯏꯅ ꯑꯗꯣ ꯉꯁꯤꯒꯤ ꯊꯔꯣꯏꯁꯦ ꯌꯥꯝ ꯊꯋꯥꯏ ꯌꯥꯎꯅꯀꯣ ꯇꯧꯔꯒ ꯊꯣꯡꯈꯤ ꯍꯔꯤꯕꯣꯞꯀ ꯍꯥꯞ ꯈꯣꯠꯇꯅꯀꯣ ꯑꯗꯨꯒ ꯁꯣꯏꯕꯨꯝꯁꯤꯒ ꯊꯔꯣꯏꯒ ꯊꯣꯡꯕꯁꯦ ꯑꯍꯥꯟꯕ ꯆꯥꯗꯣꯏꯅꯦꯕ ꯍꯥꯎꯕꯅ ꯂꯣꯏꯅꯤꯀꯣ ꯊꯔꯣꯏꯁꯦ ꯀꯨꯏꯔ ꯃꯇꯨꯡꯗ ꯆꯥꯗꯣꯏꯅꯤ ꯑꯩꯁꯨ ꯈꯔ ꯍꯥꯞꯄꯤꯔꯒꯦꯔꯥ ꯌꯥꯔꯦ ꯆꯥꯕ ꯍꯧꯔꯒꯦꯀꯣ ꯃꯌꯥꯝ ꯁꯣꯏꯕꯨꯝꯁꯦ ꯎꯕꯗꯅꯦ ꯉꯥꯎꯔꯤꯁꯦ ꯁꯣꯏꯕꯨꯝꯒ ꯊꯔꯣꯏꯒ ꯊꯣꯡꯕꯁꯦ ꯆꯥꯕ ꯌꯥꯏ ꯍꯥꯏꯁꯦ ꯑꯩꯒꯤ ꯀꯣꯛꯇ ꯅꯣꯡꯃꯇ ꯈꯜꯂꯨꯗꯦꯕꯀꯣ ꯑꯗꯨꯒ ꯊꯔꯣꯏꯒ ꯁꯣꯏꯕꯨꯝꯒ ꯊꯣꯡꯕ ꯌꯥꯕꯅꯦ ꯏꯆꯦ ꯌꯥꯝ ꯍꯥꯎꯕꯅꯦ ꯍꯥꯏꯕꯗꯨꯗ ꯑꯩꯁꯨ ꯊꯣꯡꯗꯕꯅꯤ ꯆꯥꯔꯁꯤꯔꯥ ꯁꯦ ꯆꯥꯔꯒꯦꯀꯣ 와 고항은 그러니까 소금물이 노래 하왜 뭔가 고하고 싸대 가지고 그노시 들어오시디야 사팅아 하왜 진짜 고하고 싸대 노래 메이크업에 와우 어머니네 예스 빨리
ꯑꯩ ꯆꯥꯐꯝ ꯈꯪꯗ꯭ꯔꯦ ꯑꯩ ꯑꯗꯨ ꯉꯃꯟꯅ ꯁꯣꯏꯕꯨꯝꯅ ꯃꯔꯣꯟ ꯑꯃ ꯍꯥꯎꯕ ꯑꯩꯈꯣꯏ ꯄꯨꯈꯤꯁꯨ ꯂꯣꯏ ꯍꯥꯎꯇꯖꯥ ꯐꯖꯅ ꯍꯥꯎꯕꯅꯦ ꯑꯩꯈꯣꯏ ꯄꯨꯈꯤ ꯆꯔꯣꯏ ꯃꯌꯥꯝ ꯈꯪꯗꯦ ꯃꯌꯥꯝꯅ ꯊꯔꯣꯏ ꯊꯣꯡꯕꯗ ꯊꯨꯝꯌꯥꯛꯄꯤ ꯉꯥꯔꯤ ꯍꯥꯞꯄ꯭ꯔꯥ ꯍꯥꯞꯇꯕ꯭ꯔꯥ ꯈꯪꯗꯦꯀꯣ ꯑꯗꯣ ꯑꯩꯗꯤ ꯊꯨꯝꯌꯥꯛꯄꯤ ꯉꯥꯔꯤꯁꯦ ꯍꯥꯞꯄꯦꯕ ꯊꯔꯣꯏ ꯊꯣꯡꯕꯗ ꯃꯅꯤꯡ ꯀꯛꯇꯕ ꯌꯥꯎꯔꯝꯃꯦ ꯍꯥꯎꯋꯤ ꯍꯥꯇꯤꯅ ꯍꯥꯎꯋꯤ ꯊꯔꯣꯏꯁꯦ ꯍꯥꯇꯤꯅ ꯍꯥꯎꯋꯤ ꯌꯥꯝ ꯇꯣꯏꯅ ꯆꯠꯇ ꯌꯥꯗꯦ ꯏꯅꯦꯝꯕꯣꯏꯗ ꯊꯔꯣꯏ ꯂꯧꯕꯩ ꯀꯥꯗ꯭ꯔꯦ ꯍꯟꯗꯛꯁꯦ ꯀꯩꯒꯤꯅꯣ ꯈꯪꯗ꯭ꯔꯦ ꯃꯤꯔꯣꯜꯁꯨ ꯂꯣꯏ ꯃꯥꯡꯈ꯭ꯔꯦ ꯕꯤꯌꯣꯁ ꯃꯥꯡꯈ꯭ꯔꯦ ꯚꯤꯌꯣꯔꯁꯄꯨꯅ ꯃꯣꯔꯦꯕꯤꯇꯥꯗ ꯂꯣꯏ ꯆꯦꯟꯈ꯭ꯔꯦ ꯔꯦꯕꯤꯇꯥꯗꯤ ꯇ꯭ꯔꯤꯄꯨꯔꯥꯒꯤꯗꯨꯔꯥ ꯑꯣ ꯇ꯭ꯔꯤꯄꯨꯔꯥꯒꯤ ꯔꯦꯕꯤꯇꯥꯗꯤ ꯃꯌꯥꯝꯒꯤ ꯔꯕꯔ ꯑꯣꯜꯂꯦꯅꯦ ꯑꯦꯂꯥꯁꯇꯤꯛ ꯑꯣꯜꯂꯦꯅꯦ ꯑꯃꯅ ꯑꯃꯨꯛ ꯆꯤꯡꯊꯣꯛ ꯇꯧꯗꯅ ꯉꯥꯛꯇꯅ ꯐꯥꯎꯔꯤ ꯔꯦꯕꯤꯇꯥ ꯐꯥꯎꯋꯤꯔꯥ ꯅꯠꯇ꯭ꯔꯒ ꯀꯅꯥ ꯐꯥꯎꯋꯤꯅꯣ ꯈꯪꯗ꯭ꯔꯦ ꯍꯟꯗꯛ ꯃꯇꯥꯡꯁꯤꯗ ꯔꯦꯕꯤꯇꯥ ꯈꯪꯗꯕ ꯃꯤ ꯌꯥꯎꯔꯝꯃꯔꯣꯏ ꯇ꯭ꯔꯤꯄꯨꯔꯥꯒꯤꯗꯣ ꯍꯥꯏꯅ ꯅꯪ ꯑꯝꯇ ꯍꯥꯄꯣꯟ ꯂꯥꯝꯕ ꯅꯨꯡꯉꯥꯏꯇ꯭ꯔꯦ ꯂꯥꯝꯕ ꯐꯪꯗ꯭ꯔꯦ ꯃꯤ ꯄꯨꯝꯅꯃꯛ ꯑꯗꯨꯗ ꯑꯣꯝꯁꯤꯟꯅꯔ ꯂꯩꯔꯣꯅꯦ ꯍꯥꯎꯋꯦ ꯊꯔꯣꯏ ꯐꯪꯗꯕ ꯃꯇꯝꯗ ꯊꯔꯣꯏ ꯆꯥꯕ ꯐꯪꯖꯩꯁꯦ ꯅꯔꯥꯏꯕꯛꯇꯣ ꯐꯗ꯭ꯔꯣꯅ ꯑꯗꯨꯅꯦꯕ ꯑꯩꯅ ꯏꯅꯦꯝꯕꯣꯏꯗ ꯌꯥꯝ ꯇꯣꯏꯅ ꯆꯠꯇ ꯌꯥꯗꯦ ꯍꯥꯏꯁꯦ ꯑꯗꯨꯅꯤ ꯍꯥꯏꯁꯦ ꯑꯩꯁꯨ ꯅꯨꯄꯤꯁꯦ ꯂꯧꯕꯗ ꯈꯟ ꯈꯟꯅ ꯂꯧꯒꯗꯕ ꯈꯪꯉꯕ ꯑꯦ ꯄꯨꯈ꯭ꯔꯤ ꯂꯩꯕ ꯈꯜꯂ ꯂꯧ ꯇꯥꯔꯤꯅꯦ ꯊꯔꯣꯏꯒ ꯆꯥ ꯐꯪꯅꯕ ꯍꯥꯏꯅ ꯉꯥꯏꯈꯣꯏ ꯅꯪꯗꯤ ꯑꯩ ꯐꯪꯖꯕꯁꯦ ꯐꯗ꯭ꯔꯣ ꯍꯥ ꯂꯋꯥꯏ ꯁꯝ ꯌꯥꯎꯔꯛꯇ꯭ꯔꯦ ꯂꯥꯏꯕꯛ ꯐꯃꯟꯗꯅ ꯀꯩꯅꯣ ꯂꯥꯏꯕꯛ ꯂꯋꯥꯏꯗ ꯁꯝ ꯌꯥꯎꯗꯦ ꯍꯥꯏꯁꯦ ꯑꯩ ꯅꯉꯣꯟꯗ ꯀꯌꯥꯝ ꯗꯤꯃꯥꯟ ꯇꯧꯔꯒꯦ ꯍꯥꯏꯁꯦ ꯗꯤꯃꯥꯟ ꯇꯧꯕ ꯇꯧꯗꯕꯩ ꯅꯠꯇꯦꯗ ꯅꯨꯄꯤ ꯍꯥꯏꯗꯨ ꯊꯤꯔꯗꯤꯅ ꯅꯨꯄꯥꯁꯤ ꯂꯋꯥꯏꯗꯤ ꯈꯔ ꯁꯥꯗꯣꯏꯅꯤ ꯑꯗꯨꯗꯤ ꯅꯔꯥꯏꯕꯛꯇꯤ ꯐꯔꯤꯅꯦ ꯏꯕꯨꯡꯉꯣ ꯅꯪꯅ ꯑꯩ ꯐꯪꯉꯤꯁꯦ ꯈꯪꯕ꯭ꯔꯥ ꯑꯩꯉꯣꯟꯕꯤ ꯂꯐꯤ ꯆꯤꯟꯕꯤ ꯐꯪꯉꯤꯁꯦ ꯌꯣꯡꯆꯥꯛꯅ ꯁꯧ ꯁꯥꯏ ꯁꯥꯊꯤꯅ ꯍꯥꯎꯕꯅꯤ ꯊꯔꯣꯏꯁꯦ ꯁꯤꯡꯖꯨꯅ ꯁꯤꯡꯖꯨ ꯍꯥꯎꯕꯅꯦ ꯑꯩꯗꯤ ꯆꯥꯛꯀ ꯄꯨꯟꯅ ꯍꯣꯏꯑꯦ ꯁꯤꯡꯖꯨꯁꯦ ꯃꯣꯔꯣꯛꯁꯨ ꯀꯔꯤꯗꯅꯣ ꯁꯥꯒꯠꯂꯛꯏꯁꯦ ꯁꯤꯡꯖꯨꯗꯒꯤ ꯑꯣ ꯄꯩꯁꯥ ꯂꯣꯏ ꯆꯥꯏꯀꯣ ꯀꯌꯥꯝ ꯍꯥꯞꯆꯜꯂꯨꯔꯦ ꯊꯔꯣꯏꯁꯦ ꯃꯔꯨ ꯆꯥꯎꯕ꯭ꯔꯣ ꯌꯥꯎꯕꯅꯤ ꯃꯔꯨ ꯆꯨꯏꯅꯦ
ꯊꯔꯣꯏ ꯆꯥꯕꯁꯦ ꯆꯤꯟꯕꯥꯟ ꯆꯥꯎꯊꯣꯛꯄꯅꯤꯀꯣ ꯃꯌꯥꯝ ꯀꯔꯤ ꯆꯤꯟꯕꯥꯟ ꯆꯥꯎꯊꯣꯛꯄ ꯍꯧꯔꯛꯑꯒꯦ ꯊꯔꯣꯏ ꯆꯥꯁꯤ만 ꯇꯧꯗꯣꯏꯕ ꯀꯩ ꯋꯥꯔꯤꯅꯣ ꯅꯪ ꯊꯔꯣꯏ ꯆꯨꯞꯄꯗꯣ ꯆꯤꯟꯕꯥꯟ ꯆꯥꯎꯊꯣꯛꯄꯅꯦꯕ ꯑꯣ ꯈꯪꯗ꯭ꯔꯣ ꯑꯗꯨꯗꯤ ꯅꯣꯏ ꯄꯥꯔꯂꯔꯗꯒ ꯆꯠꯂꯒ ꯃꯆꯤꯟꯕꯥꯟ ꯆꯥꯎꯊꯣꯛꯅꯩꯁꯦ ꯊꯔꯣꯏ ꯆꯨꯞꯄ ꯆꯠꯄꯅ ꯐꯠꯇ꯭ꯔꯣ ꯑꯗꯨꯗꯤ ꯄꯩꯁꯥ ꯇꯤꯡꯗꯅꯕ ꯆꯨꯞꯄ ꯉꯥꯏꯍꯥꯛ ꯀꯩꯅꯣ ꯄꯨꯁꯄꯥ ꯄꯦꯜꯂꯦꯕꯣ ꯅꯪꯅ ꯍꯤꯟꯖꯥꯡ ꯆꯥꯎ ꯍꯥꯏꯔꯛꯄꯒꯤ ꯐꯖꯅ ꯍꯥꯎꯔꯦ ꯅꯪ ꯅꯨꯄꯤ ꯅꯨꯡꯁꯤꯕꯤꯅ ꯊꯋꯥꯏ ꯊꯃꯣꯏ ꯀꯩ ꯍꯥꯏꯗꯤ ꯅꯨꯡꯁꯤꯅ ꯆꯥꯎ ꯍꯥꯏꯕꯤꯔꯛꯄꯒꯤꯗ ꯈꯪꯗꯦ ꯃꯤꯃꯤꯁꯤꯡꯁꯨ ꯆꯥꯗꯕ ꯀꯨꯏꯔꯦ ꯆꯥꯎꯍꯟꯕ ꯍꯥꯎꯔꯦ ꯃꯣꯔꯣꯛꯇ ꯆꯣꯞꯄ ꯑꯣꯏꯅ ꯇꯧꯔꯁꯤꯅ ꯃꯣꯔꯣꯛꯇ ꯊꯤꯅ ꯁꯥꯟꯅꯅꯤ ꯃꯥ ꯃꯣꯔꯣꯛꯇ ꯉꯥꯎꯖꯕꯤꯅꯦ ꯑꯩꯁꯦ ꯃꯣꯔꯣꯛ ꯆꯥꯔꯦ ꯌꯣꯡꯆꯥꯛ ꯍꯥꯎ ꯆꯥꯔꯦ ꯐꯖꯅ ꯊꯔꯣꯏꯗ ꯃꯔꯨꯁꯤ ꯍꯤꯡꯒꯥꯛꯄꯤꯒꯤ ꯃꯔꯨ ꯑꯣꯏ ꯂꯩꯔꯝꯃꯤꯅꯦ ꯉꯁꯥꯏꯒꯤ ꯋꯥꯈꯜ ꯇꯧꯔꯨꯗꯅꯦ ꯍꯤꯟꯖꯥꯛꯄꯤ ꯍꯥꯞꯄꯤꯔꯤꯁꯦ ꯑꯗꯣ ꯃꯔꯨꯁꯤ ꯈꯜꯂꯤꯅꯦ ꯆꯥꯎꯕ ꯆꯥꯊꯣꯛꯔꯦ ꯏꯁꯥ ꯅꯨꯡꯉꯥꯏꯇ ꯃꯥꯜꯂꯦ ꯌꯣꯡꯆꯥꯛ ꯃꯩꯇꯩꯅ ꯄꯥꯝꯕ ꯌꯣꯡꯆꯥꯛ ꯑꯩꯅ ꯄꯥꯝꯕ ꯌꯣꯡꯆꯥꯛ ꯑꯂꯣꯏꯕꯤꯅꯤ ꯇꯦꯡꯒꯜꯒ ꯆꯣꯡꯊꯣꯔꯛꯇꯧꯔꯕ ꯃꯥꯜꯂꯤꯕ ꯁꯤꯠ ꯅꯥꯜꯂꯦ ꯅꯪꯗꯤ ꯑꯁ ꯉꯁꯤꯗꯤ ꯑꯩꯅ ꯅꯉꯣꯟꯗ ꯍꯥꯜꯂꯤꯀꯣ ꯑꯩ ꯉꯁꯥꯏ ꯀꯩꯗꯧ ꯂꯩꯅꯣ ꯑꯩꯁꯨ ꯂꯩꯌꯦ ꯁꯤꯡꯖꯨꯒ ꯂꯩꯌꯦ ꯆꯥꯛ ꯇꯣꯛꯄꯩ ꯋꯥꯔꯤꯅꯤ ꯅꯪꯅ ꯉꯁꯤ ꯆꯥꯛ ꯍꯥꯡꯈꯤꯕ ꯍꯥꯏꯁꯦ ꯑꯩꯁꯦ ꯌꯥꯝ ꯏꯀꯥꯏꯅꯤꯡꯉꯥꯏꯅꯦꯕ ꯍꯣꯏ ꯉꯁꯤ ꯀꯝꯄꯤꯇꯤꯁꯟꯒ ꯇꯧꯒꯗꯕꯅꯤ
ꯊꯨꯝ ꯑꯃ ꯈꯨꯍꯥꯎ ꯑꯃ ꯒꯥꯖꯔ ꯑꯉꯥꯟꯕꯁꯦ ꯑꯩꯗꯤ ꯀꯌꯥ ꯄꯥꯝꯗꯦꯕ 시저보고 싸래. 그러니까 시저보니 싸이지 뭐. 저 가도 이 한글 나무에 무슨 되는 줄. 또 사자래. 사자 그럼 더래. 짬만데나. 하루씩 하고 자라야로. 저 가도 자라나 하루씩 자라로. 예. 예. 그나우도 뭐 있어 이. mayam khoi da khoi ni ngasi la se jengo sitna le mai sitna ni ko aduga soibum ga tharoi ga thong base mayam hawi natraga hauti se mayam haijara ge ngasi ko tharoi ga soibum ga thong base suki mati haurame bu ko ado ai da suki base ai ma pongai sa jaji ko ichina mayam ma sa bi bu di yauram mani de ko sa ai gi oina ai han ba sa jari ne ba han ba test tau jari ne ba ngasi se aduduna yam sathira haurame aduga elina amadi puspabu ngam khare tan thaga chari soibunga tharoi ga thongba yam haubani hen haibira ko to ko yam sathina so haurame yam so haugre ba ko adune mayam do da khawai cha kai lemre masu la sit na le su la sit nan gre ko tharoi makudi leme ko makudi leme ado koi la da ka sara bani na ko hena kan tawi ba habu do hele ba aduna mayam su try to biu soibunga aluga adaidi kanoga tharoiga adai aina happy se thumjak pingari di happy ko thumjak pingari ku kumnai singa sabada ting akoi gi ngak ting jhallaga senga samthuga du ma happy ko adai di du mayam na hamna badu kumna ma happy ni ba ko aduga ai suki ba se aina akoi gi jenam da sok tawre ba throi to phung ba se ado ngasi di aina tilhau chanam tharu jenam tawraga sok tawi ne ba tilhau chanam jo happy ngasi sok to ba ma manam se ano manam ma la pai ta ai in mo da hai ne s na sin ja ha le na manam do khoi da na ngasi yang ngam hau de ne nam nang chi ko hen hai re ma sati na so har hai jin na ba ne te mayam do try to bi na yeng bi yu soibunga tharoi kam tak cha na de yu san sati na hau bani ko ado hadu re ga di ate kai hai ni ate bu kai mai rồi ge một sạp nó rồi đấy anh chỉ mong tục con ngài thằng chia luôn thì game em ado mayam khoi gi ngasi gi mubang se batang asi de sinjarege aduga anova video mamu mayam ngai jo lebiramo yaraga yam yang thaga charake nungai ba aduga thabak se khatang kan magi mayam toina handa se akoi upload tawba ngamjade mayam aro biganu ado nauna changbira ko chinaw singaura gadi agi channel sibu support tawbiyu aduga subscribe like share loi tawsan biro ko aduga comment sipanu siba happy biro aduga bell icon dasu bell icon dasu number ka biranu ado share ka mayam ngasi ugi oina di khoni gi mupang se tata bye bye oirage mayam